ꯃꯈꯣꯏꯅ RK house ꯌꯧꯔꯛꯄꯗ ꯅꯣꯡꯁꯨ ꯈꯔ ꯄꯥꯊꯔꯝꯂꯦ꯫ ꯅꯨꯡꯇꯤꯒꯤ ꯃꯇꯧꯒꯨꯝ ꯃꯩꯔꯥꯕꯒꯤ ꯒꯥꯔꯤꯗꯣ ꯃꯦꯟ ꯑꯦꯟꯇ꯭ꯔꯥꯟꯁ ꯇꯝꯅ ꯊꯧꯖꯤꯜꯂꯛꯏ꯫ ꯒꯥꯔꯤꯗꯣ ꯍꯦꯛ ꯈꯥꯝꯕꯒ ꯃꯊꯪ ꯃꯊꯪ ꯀꯨꯝꯊꯅꯈ꯭ꯔꯦ꯫ ꯂꯥꯏꯖꯗꯤ ꯃꯅꯨꯡꯗ ꯐꯝꯂꯒ ꯑꯀꯣꯏꯕꯁꯤꯡ ꯑꯗꯣ ꯉꯛꯅ ꯌꯦꯡꯂꯤ꯫ ꯋꯥꯈꯜꯗꯁꯨ ꯈꯟꯕ ꯂꯦꯞꯇꯦ꯫ ꯃꯅꯤꯄꯨꯔꯁꯦ ꯅꯤꯡꯊꯧ ꯄꯥꯟꯗ꯭ꯔꯦ ꯍꯥꯏꯗꯥꯏꯅꯦ? ꯑꯗꯨꯒ ꯀꯩꯅꯣ ꯑꯩꯅ ꯀꯣꯅꯨꯡꯗ ꯂꯥꯛꯏꯁꯦ? ꯑꯩꯒꯤꯁꯤꯕꯨ ꯃꯪꯂꯣ? ꯃꯪꯗꯤ ꯅꯠꯇꯦꯁꯦ꯫ ꯑꯁꯣꯛꯄꯁꯤꯡꯁꯦ ꯐꯖꯅ ꯅꯥꯕ ꯐꯥꯎꯏ꯫ ꯃꯍꯥꯛꯅ ꯋꯥꯈꯜ ꯈꯜꯂꯤꯉꯩ ꯇꯥꯟꯖꯥꯗꯨꯗ ꯒꯥꯔꯤꯒꯤ ꯊꯣꯡꯗꯣ ꯍꯥꯡꯗꯣꯔꯛꯏ꯫ ꯃꯩꯔꯥꯕ ꯃꯁꯥꯗꯣ ꯍꯥꯏꯐꯦꯠ ꯀꯨꯟꯊꯔꯒ ꯃꯈꯨꯠꯇꯨ ꯇꯤꯡꯊꯣꯔꯛꯏ꯫ "ꯌꯨꯝ ꯌꯧꯔꯦ, ꯂꯥꯛꯑꯣ꯫" ꯂꯥꯏꯖ ꯂꯠꯂ ꯇꯧꯔꯒ, "ꯌꯥꯔꯅꯤ, ꯁꯝꯗ꯭ꯔꯁꯨ ꯑꯩ ꯑꯗꯨꯝ ꯀꯨꯝꯊꯔꯛꯀꯦ꯫" ꯁꯤꯠꯇꯨꯗ ꯇꯞꯅ ꯁꯤꯠꯂꯒ ꯂꯥꯏꯖ ꯒꯥꯔꯤꯗꯒꯤ ꯀꯨꯝꯊꯔꯛꯂꯦ꯫ ꯄꯨꯝꯂꯪ ꯍꯦꯛ ꯂꯪꯕ ꯌꯨꯝꯗꯨ ꯎꯕꯗ ꯂꯥꯏꯖꯗꯤ ꯀꯤꯕꯁꯨ ꯄꯣꯛꯂꯛꯏ꯫ ꯅꯥꯀꯟ ꯅꯥꯀꯟꯗ ꯂꯦꯞꯂꯤꯕ ꯀꯣꯠ ꯁꯨꯠ ꯇꯧꯕ ꯒꯥꯔꯗꯁꯤꯡ ꯑꯗꯨ ꯆꯞ ꯆꯞ ꯂꯦꯞꯂꯒ ꯂꯩ꯫ ꯃꯈꯣꯏꯗ ꯍꯟꯅ ꯌꯦꯡꯂꯛꯇꯦ꯫ ꯕꯣꯏꯒ ꯕ꯭ꯔꯤꯖꯤꯠꯀꯅ ꯃꯩꯔꯥꯕꯒꯤ ꯅꯥꯀꯟ ꯅꯥꯀꯟꯗ ꯂꯦꯞꯂꯤ꯫ ꯂꯥꯏꯖꯗꯤ ꯁꯪꯁꯥꯔ ꯑꯃ ꯑꯣꯏꯔꯦ꯫ ꯅꯥꯛ ꯌꯦꯠ ꯌꯦꯡꯂꯒ ꯂꯩ꯫ ꯃꯥꯒꯤ ꯃꯇꯧꯗꯨꯗ ꯃꯩꯔꯥꯕꯗꯤ ꯄꯪꯅꯨꯡꯗ ꯅꯨꯡꯁꯤꯔꯦ꯫ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯃꯈꯨꯠꯇꯣ ꯁꯝꯕꯤꯔꯛꯏ꯫ "ꯅꯁꯥꯗꯣ ꯂꯣꯏ ꯆꯣꯠꯂꯦ, ꯃꯅꯨꯡ ꯆꯪꯉꯁꯤ ꯂꯥꯛꯑꯣ꯫" "ꯍꯣꯏ꯫" ꯂꯥꯏꯖ ꯃꯈꯣꯡꯗꯣ ꯊꯥꯡꯒꯦ ꯇꯧꯏ꯫ ꯑꯗꯨꯕꯨ ꯏꯪꯕꯒꯤ ꯁ꯭ꯔꯦꯠ ꯁ꯭ꯔꯦꯠ ꯂꯥꯎꯔꯕ ꯑꯁꯣꯛꯄꯗꯣ ꯃꯥꯅ ꯃꯆꯤ ꯂꯦꯡꯕꯗ ꯈꯪꯅꯥ ꯅꯥꯔꯛꯏ꯫ ꯃꯆꯤꯟꯅ ꯊꯣꯛꯅ ꯅꯥꯏ ꯍꯥꯏꯕꯁꯨ ꯉꯝꯗꯦ, ꯑꯗꯨꯕꯨ ꯃꯥꯏꯊꯣꯡꯗꯗꯤ ꯃꯃꯤ ꯇꯥꯔꯦ꯫ ꯃꯥꯒꯤ ꯃꯇꯧ ꯌꯦꯡꯂꯝꯕ ꯃꯩꯔꯥꯕꯅ ꯈꯪꯂꯗꯨꯅ, ꯍꯣꯏ ꯃꯥꯏ ꯍꯥꯏꯗ ꯂꯥꯏꯖꯕꯨ ꯐꯠ ꯄꯝꯈꯠꯂꯤ꯫ ꯂꯥꯏꯖ ꯏꯉꯛ ꯉꯛꯅ, "ꯀꯩꯅꯣ ꯌꯥꯝꯕꯣ? ꯊꯝꯃꯣ, ꯑꯩ ꯆꯠꯄ ꯉꯝꯅꯤꯌꯦ꯫" "ꯑꯩ ꯌꯥꯝ ꯋꯥꯔꯖꯥꯠꯅꯤꯀꯣ, ꯇꯨꯃꯤꯟ ꯂꯩꯌꯨ꯫" ꯁꯥꯎꯕ ꯃꯥꯜꯂꯞ ꯇꯧꯅ ꯍꯥꯏꯔꯛꯄꯗꯨꯗ ꯂꯥꯏꯖ ꯆꯞ ꯂꯦꯞꯈ꯭ꯔꯦ꯫ ꯃꯩꯔꯥꯕ ꯅꯣꯛꯃꯤ ꯅꯣꯛꯃꯤ ꯇꯧꯔꯒ ꯂꯥꯏꯖꯕꯨ ꯌꯦꯡꯂꯒ ꯃꯅꯨꯡꯗ ꯄꯨꯁꯤꯜꯂꯛꯏ꯫ ꯋꯥꯡꯂꯕ ꯁ꯭ꯇꯦꯌꯔ ꯀꯦꯁꯇꯨꯗ ꯃꯩꯔꯥꯕꯅ ꯂꯥꯏꯖꯕꯨ ꯄꯝꯂꯒ ꯀꯥꯈꯠꯂꯛꯄꯗꯣ ꯄꯔꯦꯡꯗ ꯋꯥꯔꯤ ꯁꯥꯔꯒ ꯂꯩꯔꯝꯕ ꯂꯤꯌꯣꯒ ꯔꯣꯕꯔꯠꯀꯅ ꯎꯔꯛꯏ꯫ ꯃꯇꯧꯗꯨꯗ ꯑꯅꯤꯗꯨ ꯄꯨꯡꯉꯛ ꯍꯦꯛ ꯉꯛꯈ꯭ꯔꯦ꯫ ꯃꯃꯤꯠꯇꯨ ꯆꯐꯨꯃꯨꯛ ꯂꯥꯎꯈꯩ ꯃꯩꯔꯥꯕꯗ ꯌꯦꯡꯂꯛꯏ꯫ ꯃꯩꯔꯥꯕꯁꯨ ꯈꯪꯉꯤ, ꯑꯗꯨꯕꯨ ꯍꯟꯅ ꯌꯦꯡꯂꯝꯗ ꯃꯈꯣꯏꯒꯤ ꯃꯄꯥ ꯂꯥꯜꯂꯒ ꯆꯠꯈ꯭ꯔꯦ꯫ ꯈꯔ ꯍꯦꯛ ꯍꯦꯟꯗꯣꯛꯈꯤꯕꯒ ꯂꯤꯌꯣꯅ ꯇꯨꯡꯗ ꯂꯥꯛꯄ ꯕꯣꯏꯒꯤ ꯈꯨꯗꯥꯡꯗꯨ ꯄꯥꯏꯔꯒ ꯆꯤꯡꯁꯤꯜꯂꯤ꯫ ꯕꯣꯏ ꯇꯞꯂꯞꯅ, "ꯀꯩꯅꯣ ꯇꯧꯔꯤꯗꯨꯕꯣ?" ꯂꯤꯌꯣꯅ, "ꯀꯩꯅꯣ ꯍꯪꯗꯧꯗꯤ ꯑꯩꯅꯅꯤ, ꯀꯩꯅꯣ ꯇꯧꯔꯛꯏꯁꯤꯕꯣ?" ꯕꯣꯏꯅ, "ꯑꯩꯁꯨ ꯈꯪꯗꯦ꯫ ꯄꯨꯟꯁꯤꯁꯦ ꯃꯅꯤꯄꯨꯔ ꯐꯤꯂꯝ ꯇꯥꯔꯒ ꯇꯣꯛꯑꯗ꯭ꯔꯥ ꯈꯜꯂꯨꯕꯅꯤ꯫ ꯑꯗꯨꯕꯨ ꯀꯦ ꯗ꯭ꯔꯃꯥꯒꯤ ꯁꯤꯟ ꯈꯔ ꯎꯕꯁꯤꯗ ꯀꯦ ꯗ꯭ꯔꯃꯥꯔꯥ ꯃꯅꯤꯄꯨꯔ ꯐꯤꯂꯝꯂꯅ ꯈꯟꯗꯣꯛꯅꯕ ꯍꯣꯠꯅꯔꯤ꯫" ꯂꯤꯌꯣꯅ, "ꯍꯣꯃꯣꯁꯤꯗꯤ ꯋꯥꯊꯤ ꯌꯥꯝ ꯉꯥꯡꯉꯤ꯫ ꯀꯩꯅꯣꯕ ꯑꯃꯁꯤꯅ ꯇꯧꯔꯛꯏꯁꯦ? ꯅꯨꯄꯤꯁꯤꯕꯨ ꯙꯞ ꯇꯧꯔꯒ ꯅꯣꯡꯃꯩ ꯅꯝꯃꯒ ꯄꯨꯔꯛꯑꯒ ꯂꯥꯛꯄꯗꯤ ꯅꯠꯇꯦꯀꯣ?" ꯕꯣꯏꯅ, "ꯅꯠꯇꯦ ꯅꯠꯇꯦ, ꯋꯥꯔꯤ ꯌꯥꯝ ꯁꯥꯡꯉꯤ꯫ ꯄꯨꯔꯥ ꯀꯦ ꯗ꯭ꯔꯃꯥꯅꯤ꯫ ꯑꯩꯗꯤ ꯉꯥꯏꯍꯥꯛꯇꯪꯗꯨꯗ ꯀꯠ ꯑꯅ ꯂꯥꯎꯔꯛꯑꯗ꯭ꯔꯥ ꯈꯜꯂꯨꯕꯅꯤ, ꯑꯗꯨꯕꯨ ꯂꯥꯏꯐ ꯑꯣꯏꯔꯝꯃꯤ꯫" ꯔꯣꯕꯔꯠꯅ, "ꯅꯪ ꯋꯥꯊꯤ ꯇꯥꯒꯦ ꯍꯥꯏꯕ ꯅꯠꯇꯦ꯫ ꯑꯁꯤ ꯀꯃꯥꯏꯅ ꯇꯧꯔꯤꯅꯣꯕ? ꯅꯨꯄꯤꯁꯤ ꯃꯥꯒꯤ ꯀꯥꯗꯒ ꯄꯨꯁꯤꯟꯈ꯭ꯔꯦ꯫ ꯀꯩꯅꯣ, ꯃꯪꯂ ꯇꯥꯏꯕꯪꯂꯕ? ꯒ꯭ꯌꯥꯟ ꯑꯝꯇ ꯇꯥꯗ꯭ꯔꯦꯗ꯫" ꯕꯣꯏꯅ, "ꯃꯪ ꯅꯠꯇꯤꯌꯦ, ꯀꯦ ꯗ꯭ꯔꯃꯥꯅꯤ꯫ ꯑꯩ ꯋꯥꯔꯤ ꯂꯤꯒꯦ, ꯃꯨꯟꯅ ꯇꯥꯎ꯫" ꯑꯅꯤꯗꯣ ꯌꯥꯝ ꯈꯥꯛꯅꯤꯡꯅ ꯋꯥꯔꯤ ꯇꯥꯅꯕ ꯉꯥꯏꯔꯤ꯫ ꯕꯣꯏꯁꯨ ꯃꯆꯨ ꯑꯔꯣꯏꯕꯤꯗ ꯊꯥꯛꯑꯒ ꯋꯥꯔꯤ ꯂꯤꯔꯤ꯫ ꯂꯝꯕꯤꯗ ꯍꯨꯏ ꯑꯃ ꯁꯤꯔꯝꯃꯦ ꯍꯥꯏꯕꯗ, ꯌꯨꯝ ꯌꯧꯔꯛꯄꯗ ꯃꯤ ꯑꯣꯜꯂꯦ ꯍꯥꯏꯕꯒꯤ ꯐꯤꯕꯝꯗꯨꯅꯤ꯫ ꯃꯩꯔꯥꯕꯅ ꯂꯥꯏꯖꯕꯨ ꯀꯥꯗ ꯄꯨꯁꯤꯟꯈꯤꯕꯗꯣ ꯃꯌꯥꯝ ꯂꯣꯏꯅ ꯉꯛꯅꯔꯦ꯫ ꯑꯃꯨꯛꯇ ꯇꯧꯈꯤꯗ꯭ꯔꯤꯕ ꯃꯇꯧ ꯑꯣꯏꯕꯅ ꯕꯤꯔꯖꯤꯠꯁꯨ ꯉꯛꯏ꯫ ꯑꯗꯨꯕꯨ ꯃꯍꯥꯛ ꯂꯩꯔꯤꯕ ꯃꯌꯥꯝꯗꯣ ꯁꯦꯟꯅꯔꯒ ꯃꯩꯔꯥꯕꯒꯤ ꯌꯥꯊꯪ ꯉꯥꯏꯔꯒ ꯂꯩꯔꯦ꯫ ꯄꯥꯛꯅ ꯊꯥꯔꯤꯕ ꯁꯣꯐꯥꯗꯨꯗ ꯂꯥꯏꯖꯕꯨ ꯇꯞꯅ ꯊꯝꯕꯤ꯫ ꯋꯥꯗꯤ ꯉꯥꯡꯗ ꯊꯪꯅꯕ ꯀꯥ ꯑꯃꯗ ꯑꯃꯨꯛ ꯆꯪꯈ꯭ꯔꯦ꯫ ꯂꯥꯏꯖꯗꯤ ꯃꯁꯥꯗꯣ ꯇꯔꯪ ꯃꯩ ꯆꯠ ꯆꯠꯂꯤ꯫ ꯂꯩꯔꯤꯕ ꯌꯨꯝ, ꯐꯝꯂꯤꯕ ꯁꯣꯐꯥ, ꯃꯩꯔꯥꯕ ꯏꯅꯥꯛ ꯀꯩꯔꯥꯛ ꯈꯨꯟꯕ ꯏꯃꯨꯡꯒꯤ ꯃꯆꯥꯅꯤ ꯍꯥꯏꯕꯗꯤ ꯈꯪꯉꯤ꯫ ꯑꯗꯨꯕꯨ ꯁꯤ ꯌꯧꯅꯗꯤ ꯂꯥꯝꯕ ꯐꯪꯂꯨꯗꯦ꯫ ꯃꯤꯠꯃꯥꯡꯗ ꯊꯣꯛꯂꯤꯕꯁꯤ ꯀꯔꯤꯅꯣ ꯈꯟꯗꯣꯛꯅꯕ ꯍꯣꯠꯅꯕꯗ ꯃꯥ ꯋꯥ ꯉꯥꯡꯗꯦ꯫ ꯊꯪꯅꯕ ꯀꯥ ꯃꯆꯥꯗꯨꯗꯒꯤ ꯃꯩꯔꯥꯕ ꯃꯈꯨꯠꯇ ꯐꯥꯔꯁ ꯑꯦꯗ ꯕꯣꯛꯁ ꯃꯆꯥꯗꯨ ꯄꯥꯏꯔꯒ ꯂꯥꯏꯖꯒꯤ ꯅꯥꯛꯇ ꯆꯪꯉꯛꯏ꯫ "ꯅꯐꯤꯁꯦ ꯂꯣꯏ ꯆꯣꯠꯂꯦ꯫ ꯑꯩ ꯃꯤ ꯀꯧꯒꯦ꯫ ꯐꯤ ꯍꯣꯡꯗꯣꯛꯑꯝꯃꯣ꯫ ꯑꯗꯨꯒ ꯍꯤꯗꯥꯛꯁꯦ ꯍꯥꯞꯅꯕ꯫" ꯂꯥꯏꯖ ꯇꯍꯥ ꯇ, "ꯌꯥꯅꯤꯌꯦ, ꯑꯩ ꯁꯨꯝ ꯁꯦꯠꯀꯦ꯫" ꯃꯩꯔꯥꯕ ꯂꯥꯏꯖꯗ ꯃꯨꯟꯅ ꯌꯦꯡꯂꯛꯏ꯫ ꯂꯥꯏꯖꯁꯨ ꯃꯁꯥ ꯃꯊꯟꯇ ꯌꯦꯡꯖꯔꯛꯏ꯫ ꯃꯥꯒꯤ ꯐꯤꯔꯣꯜꯁꯤꯡꯗꯣ ꯐꯖꯅ ꯆꯣꯠꯂꯝꯂꯦ꯫ ꯆꯣꯠꯄꯒꯤ ꯃꯁꯥꯗ ꯏꯅꯞ ꯅꯞꯁꯤꯜꯂꯤ꯫ ꯄꯥꯈꯠꯄꯒ ꯀꯩꯒ ꯒ꯭ꯌꯥꯟ ꯇꯥꯗ꯭ꯔꯦ꯫ ꯐꯨꯔꯤꯠꯇꯨ ꯍꯥꯏꯐꯦꯠ ꯁꯦꯝꯂꯒ ꯃꯩꯔꯥꯕꯗ ꯑꯃꯨꯛ ꯌꯦꯡꯂꯛꯏ꯫ ꯃꯩꯔꯥꯕ ꯃꯃꯥꯏꯗꯨ ꯁꯠ ꯂꯩꯊꯣꯛꯂꯒ ꯍꯥꯏꯔꯛꯏ, "ꯂꯩꯔꯝꯃꯨ꯫" ꯋꯥ ꯃꯇꯦꯛ ꯃꯇꯦꯛ ꯉꯥꯡꯕ ꯅꯨꯄꯥꯗꯨ ꯃꯇꯦꯛꯇꯨꯃ ꯍꯥꯏꯔꯝꯂꯒ ꯁꯣꯐꯥ ꯀꯥꯗꯒꯤ ꯄ꯭ꯔꯞ ꯄ꯭ꯔꯞ ꯊꯣꯔꯛꯂꯦ꯫ ꯐꯣꯟꯗꯨ ꯂꯧꯊꯣꯛꯂꯒ ꯕꯤꯔꯖꯤꯠꯇ ꯀꯣꯜ ꯇꯧꯏ꯫ ꯋꯥꯍꯩ ꯈꯔ ꯍꯥꯏꯔꯒ ꯃꯥꯁꯨ ꯑꯇꯣꯞꯄ ꯀꯥ ꯑꯃꯗ ꯆꯪꯈ꯭ꯔꯦ꯫ ꯂꯥꯏꯖꯥ ꯋꯥꯈꯜꯗ, "ꯀꯔꯤꯅꯣ ꯇꯧꯔꯤꯁꯤꯕꯣ? ꯀꯔꯤ ꯌꯨꯝ ꯈꯨꯅꯥꯟꯅꯣꯕ ꯁꯤꯕꯣ? ꯈꯨꯅꯥꯟ ꯑꯃ ꯇꯧꯋꯦꯃꯤ꯫ ꯑꯩꯗꯤ ꯌꯥꯝ ꯀꯤꯖꯩ, ꯀꯃꯥꯏ ꯇꯧꯅꯤ? ꯌꯥꯝꯕꯨꯡꯁꯤꯕꯨ ꯅꯤꯡꯊꯧ ꯃꯆꯥꯒ ꯑꯣꯏꯔꯖꯥꯠꯂꯣ? ꯑꯩꯅ ꯇꯤꯟꯅꯕꯒ ꯍꯧꯖꯤꯜꯂꯨꯁꯦ ꯚꯥꯞ ꯂꯥꯟ ꯈꯜꯂꯝ ꯇꯥꯔꯦ꯫ ꯑꯩꯗꯤ ꯏꯆꯝ ꯆꯝꯅ ꯃꯕꯨꯛ ꯈꯔ ꯐꯕꯗꯨꯗ ꯇꯤꯟꯅꯕ ꯍꯧꯔꯨꯕꯅꯦꯕ꯫ ꯑꯁ, ꯂꯥꯏꯖꯥ, ꯅꯪꯒꯤ ꯗꯥꯎꯁꯦ ꯇꯁꯦꯡꯅ ꯌꯥꯗꯦ꯫" ꯋꯥꯈꯜ ꯑꯃ ꯈꯜꯂꯤꯉꯩ ꯇꯥꯟꯖꯥꯗꯨꯗ ꯇꯥꯏꯠ ꯁ꯭ꯀꯔꯠ ꯑꯃꯨꯕ ꯁꯦꯠꯄꯤ, ꯀꯣꯠ ꯑꯃꯨꯕ ꯂꯤꯠꯄ ꯃꯁꯥ ꯅꯥꯟꯕ ꯅꯨꯄꯤꯁꯤꯡ ꯑꯗꯣ ꯗ꯭ꯔꯦꯁ ꯔꯦꯛꯇꯨ ꯏꯜꯂꯒ ꯆꯪꯉꯛꯏ꯫ ꯂꯥꯏꯖꯥ ꯏꯉꯛ ꯉꯛꯅ ꯐꯝꯂꯝꯕꯗꯒꯤ ꯐꯨꯛ ꯍꯧꯒꯠꯂꯤ꯫ ꯅꯨꯄꯤꯗꯨꯅ, "ꯁꯥꯏꯖ ꯈꯪꯗꯕꯒꯤ ꯂꯣꯏꯅ ꯄꯨꯖꯔꯛꯄꯅꯤ꯫ ꯑꯗꯣꯝꯅ ꯑꯄꯥꯝꯕ ꯈꯟꯕꯤꯔꯣ꯫" "ꯁꯤꯗꯤ ꯌꯥꯝ ꯌꯥꯝꯃꯤ, ꯈꯟꯐꯝ ꯈꯪꯉꯣꯏꯌꯦ꯫" ꯑꯉꯥꯡꯒꯤ ꯋꯥꯉꯥꯡ ꯃꯇꯧ ꯍꯥꯏꯐꯦꯠ ꯑꯣꯏꯕꯗꯨꯗ ꯅꯨꯄꯤꯁꯤꯡꯗꯨ ꯅꯣꯛꯅꯤꯡꯉꯤ, ꯑꯗꯨꯕꯨ ꯅꯣꯛꯇꯦ꯫ "ꯁꯥꯏꯖꯇꯣ ꯆꯥꯟꯅꯒꯗꯕ ꯌꯦꯡꯕꯤꯌꯨ꯫ ꯁꯤꯗ ꯑꯄꯥꯝꯕ ꯌꯥꯎꯗ꯭ꯔꯒꯅ ꯑꯇꯣꯞꯄ ꯑꯃꯨꯛ ꯄꯨꯁꯤꯟꯖꯔꯛꯀꯦ꯫" ꯂꯥꯏꯖꯥ ꯍꯥꯊꯨ ꯍꯥꯊꯨ, "ꯌꯥꯔꯅꯤ, ꯌꯥꯔꯅꯤꯌꯦ, ꯑꯩ ꯑꯃ ꯍꯦꯛꯇ ꯂꯧꯔꯒꯦ, ꯌꯥꯅꯤ꯫" ꯃꯈꯨꯠꯀ ꯌꯥꯎꯅ ꯁꯥꯏꯟ ꯇꯧꯔꯒ ꯍꯥꯏꯔꯛꯄꯅꯤ꯫ ꯅꯨꯄꯤꯁꯤꯡꯗꯨ ꯀꯔꯤꯁꯨ ꯍꯥꯏꯗꯦ, ꯃꯃꯥꯏꯁꯤꯡꯗꯨ ꯅꯣꯟꯊꯔꯒ ꯂꯩꯅꯩ꯫ ꯂꯥꯏꯖꯥꯁꯨ ꯃꯈꯨꯠꯅ ꯐꯪꯕ ꯗ꯭ꯔꯦꯁ ꯑꯃ ꯇꯥꯞ ꯄꯥꯏ꯫ ꯑꯗꯨꯒ ꯁꯠ ꯂꯧꯁꯤꯜꯂꯒ ꯋꯥꯁꯔꯨꯝꯗ ꯁꯦꯀꯧ ꯁꯦꯀꯧ ꯆꯪꯈ꯭ꯔꯦ꯫ ꯃꯈꯣꯡꯗꯨ ꯌꯥꯝꯅꯗꯤ ꯅꯥꯔꯦ, ꯑꯗꯨꯕꯨ ꯄꯥꯈꯠꯄꯅ ꯃꯍꯥꯛ ꯅꯥꯕ ꯆꯪꯗ꯭ꯔꯦ꯫ ꯃꯥꯅ ꯄꯥꯏꯔꯛꯂꯤꯕ ꯗ꯭ꯔꯦꯁꯇꯨ ꯁꯝꯅꯕꯤꯅꯤ꯫ ꯈꯨꯃꯤꯠ ꯌꯧꯅ ꯆꯣꯜꯂꯒ ꯑꯉꯥꯡꯕ ꯃꯆꯨꯅ ꯑꯇꯣꯞꯄ ꯃꯆꯨꯅ ꯃꯌꯦꯛ ꯂꯩ ꯀꯨꯞꯅ ꯀꯨꯞꯅ ꯂꯥꯡꯁꯤꯟꯕ ꯈꯨꯗꯥꯡ ꯃꯇꯦꯛ ꯑꯣꯏꯕꯅꯤ꯫ ꯐꯅꯦꯛꯇ ꯁꯦꯠꯆꯕ ꯃꯥꯅ ꯑꯗꯨꯒꯨꯝꯕ ꯁꯦꯠꯄꯗꯣ ꯏꯍꯩ ꯍꯩꯅꯖꯗꯦ꯫ ꯃꯥꯅ ꯁꯦꯠꯂꯛꯄ ꯐꯤꯔꯣꯜꯁꯤꯡ ꯑꯗꯣ ꯍꯥꯏꯐꯦꯠ ꯊꯥꯗꯣꯛꯂꯒ ꯐꯤꯔꯣꯜ ꯌꯥꯅꯕ ꯂꯩꯔꯤꯕꯁꯤꯡꯗꯨꯗ ꯌꯥꯟꯊꯣꯛꯏ꯫ ꯇꯥꯋꯦꯜ ꯑꯃ ꯂꯧꯔꯒ ꯃꯁꯝ ꯑꯆꯣꯠꯄꯗꯣ ꯐꯖꯅ ꯇꯩꯊꯣꯛꯏ꯫ ꯇꯩꯊꯣꯛ ꯇꯩꯊꯣꯛꯅ ꯕꯥꯠꯔꯨꯝꯗꯨꯒꯤ ꯑꯀꯣꯏꯕꯁꯤꯡ ꯑꯗꯣ ꯌꯦꯡꯂꯛꯏ꯫ "ꯁꯤꯕꯨ ꯕꯥꯠꯔꯨꯝꯂꯣ? ꯑꯩꯈꯣꯏꯒꯤ ꯍꯤꯡꯒꯣꯜꯗꯨꯃꯨꯛ ꯆꯥꯎꯋꯦꯃꯤ꯫ ꯀꯩꯅꯣ ꯑꯩꯅ ꯇꯧꯔꯤꯁꯤꯕꯣ? ꯁꯤꯗ ꯑꯩꯅ ꯂꯩꯊꯣꯛꯂꯤꯁꯦ ꯃꯤꯒꯤ ꯃꯃꯥ ꯃꯄꯥꯅꯒ ꯈꯪꯉꯗꯤ ꯌꯥꯝ ꯂꯥꯟꯅ ꯈꯟꯕꯤ ꯇꯥꯔꯦ꯫ ꯀꯃꯥꯏꯅ ꯇꯧꯅꯤ? ꯀꯩꯒꯤ ꯆꯦꯜꯂꯒ ꯁꯑꯣꯛ ꯃꯥꯟꯅꯩ ꯍꯥꯏꯗꯣ ꯍꯦꯛ ꯇꯧꯏꯃꯤ꯫" ꯃꯥꯅ ꯃꯔꯨꯝ ꯑꯃ ꯁꯣꯟꯕꯗꯣ ꯃꯩꯔꯥꯕꯁꯨ ꯇꯥꯏ꯫ ꯂꯥꯏꯖꯒꯤ ꯃꯑꯣꯡꯗꯨꯗ ꯅꯣꯛꯅꯤꯡꯂꯗꯨꯅ ꯃꯩꯔꯥꯕ ꯇꯞꯅ ꯊꯣꯡꯗꯨ ꯊꯤꯜꯂꯛꯏ꯫ "ꯂꯣꯏꯔꯗꯤ ꯊꯣꯛꯂꯛꯑꯣ, ꯈꯣꯡꯗꯣ ꯍꯤꯗꯥꯛ ꯍꯥꯞꯄꯁꯦ꯫" ꯃꯩꯔꯥꯕꯅ ꯀꯧꯔꯛꯄꯗ ꯂꯥꯏꯖ ꯒ꯭ꯌꯥꯟ ꯂꯥꯛꯏ꯫ ꯃꯥ ꯌꯥꯝꯅꯗꯤ ꯍꯩꯅꯗ꯭ꯔꯦ, ꯑꯗꯨꯕꯨ ꯕꯥꯠꯔꯨꯝꯗꯨꯗ ꯂꯩꯕ ꯌꯥꯒꯗꯕ ꯃꯇꯝ ꯅꯠꯇꯕꯅꯤꯅ ꯃꯁꯝꯗꯨ ꯇꯩꯊꯣꯛꯄ ꯇꯥꯋꯦꯜꯗꯣ ꯂꯦꯡꯕꯥꯟꯗ ꯍꯥꯏꯐꯦꯠ ꯌꯥꯜꯂꯒ ꯊꯣꯡꯗꯣ ꯇꯞꯅ ꯍꯥꯡꯗꯣꯔꯒ ꯊꯣꯔꯛꯏ꯫ ꯃꯥꯏ ꯇꯥꯕ ꯍꯦꯛ ꯂꯣꯏꯕꯒꯤ ꯈꯖꯥꯏꯗꯨꯁꯨ ꯉꯧꯔꯣꯛ ꯉꯧꯅ ꯇꯊꯣꯠ ꯇꯊꯣꯠꯂꯤ꯫ ꯆꯣꯠꯂꯤ ꯆꯣꯠꯂꯤ ꯇꯧꯕ ꯁꯝꯂꯥꯡꯗꯨꯅ ꯅꯤꯉꯣꯜꯒꯤ ꯃꯥꯏꯊꯣꯡꯗ ꯇꯥꯕꯗꯨ ꯎꯕꯗ ꯃꯩꯔꯥꯕ ꯃꯤꯍꯨꯜꯒꯤ ꯈꯣꯟꯖꯦꯜꯗꯣ ꯍꯥꯏꯐꯦꯠ ꯌꯥꯡꯈꯠꯂꯛꯏ꯫ "ꯀꯩꯅꯣ ꯌꯥꯝꯕꯨꯡ, ꯑꯗꯨꯛ ꯃꯨꯟꯅ ꯌꯦꯡꯉꯤꯗꯤ?" ꯃꯩꯔꯥꯕ ꯏꯈꯪ ꯈꯪꯅ, "ꯍꯥ? ꯀꯩꯝ ꯅꯠꯇꯤꯌꯦ, ꯂꯥꯛꯑꯣ, ꯈꯣꯡꯗꯣ ꯍꯤꯗꯥꯛ ꯇꯩꯕꯤꯔꯒꯦ꯫" "ꯌꯥꯅꯤꯌꯦ, ꯑꯩ ꯑꯗꯨꯝ ꯇꯩꯖꯒꯦ꯫ ꯅꯪꯅ ꯈꯪꯉꯣꯏ, ꯂꯥꯛꯑꯣ꯫" ꯁꯤ ꯍꯥꯏꯔꯒ ꯂꯥꯏꯖꯒꯤ ꯃꯈꯨꯠꯇꯣ ꯍꯥꯏꯐꯦꯠ ꯁꯝꯃꯤ꯫ ꯉꯁꯤꯅ ꯑꯍꯥꯟꯕ ꯈꯨꯠ ꯁꯝꯅꯕꯗꯤ ꯅꯠꯇꯦ, ꯑꯗꯨꯕꯨ ꯂꯥꯏꯖꯒꯤ ꯃꯤꯍꯨꯜ ꯈꯣꯡꯖꯦꯜꯗꯣ ꯍꯥꯏꯐꯦꯠ ꯀꯟꯈꯠꯂꯛꯏ꯫ ꯃꯩꯔꯥꯕꯅ ꯁꯝꯕꯤꯔꯒ ꯁꯣꯐꯥ ꯀꯥꯗꯨꯗ ꯑꯃꯨꯛ ꯄꯨꯁꯤꯜꯂꯛꯏ꯫ ꯇꯞꯅ ꯐꯝꯍꯜꯂꯝꯃꯒ ꯃꯥꯁꯨ ꯂꯥꯏꯖꯒꯤ ꯃꯃꯥꯡꯗ ꯅꯤꯡꯉꯥꯡ ꯐꯝꯂꯒ ꯂꯩ꯫ ꯅꯨꯄꯤꯗꯨꯗꯤ ꯃꯇꯧꯗꯨꯗ ꯃꯃꯤꯠꯇꯣ ꯇꯊꯛ ꯇꯊꯛ ꯃꯩꯔꯥꯕꯕꯨ ꯌꯦꯡꯂꯒ ꯂꯩ꯫ ꯀꯔꯤꯁꯨ ꯈꯟꯗ ꯂꯥꯏꯖꯒꯤ ꯗ꯭ꯔꯦꯁꯇꯣ ꯍꯥꯏꯐꯦꯠ ꯍꯥꯏꯒꯠꯀꯦ ꯇꯧꯏ꯫ ꯂꯥꯏꯖ ꯃꯈꯣꯡꯗꯣ ꯍꯥꯏꯐꯦꯠ ꯆꯤꯡꯁꯤꯜꯂꯤ꯫ "ꯈꯣꯡꯗꯣ ꯍꯤꯗꯥꯛ ꯇꯩꯕꯤꯒꯦ ꯇꯧꯕꯅꯤ꯫" ꯂꯥꯏꯖ ꯀꯤꯔꯨꯞ ꯀꯤꯔꯨꯞ ꯌꯦꯡꯂꯒ ꯃꯈꯣꯡꯗꯣ ꯑꯃꯨꯛ ꯊꯥꯡꯗꯣꯔꯛꯏ꯫ ꯍꯟꯗꯛꯃꯨꯛꯇꯤ ꯃꯥꯅ ꯑꯣꯏꯅ ꯗ꯭ꯔꯦꯁꯇꯣ ꯈꯨꯔꯥꯏꯐꯥꯎ ꯇꯥꯈꯠꯂꯛꯏ꯫ ꯑꯁꯣꯛꯄꯗꯣ ꯈꯔ ꯑꯗꯨꯝ ꯊꯤꯅ ꯁꯣꯛꯂꯤ꯫ ꯃꯅꯨꯡ ꯌꯧꯅ ꯁꯣꯛꯇ꯭ꯔꯕꯁꯨ ꯃꯄꯥꯟ ꯊꯪꯕ ꯁꯔꯨꯛꯇꯣ ꯈꯔ ꯁꯣꯛꯏ꯫ ꯃꯩꯔꯥꯕ ꯑꯁꯣꯛꯄꯗꯣ ꯍꯥꯏꯐꯦꯠ ꯌꯦꯡꯂꯒ ꯐꯥꯔꯁ ꯑꯦꯗ ꯕꯣꯛꯁꯇꯨꯗꯒꯤ ꯂꯁꯤꯡ, ꯕꯦꯇꯥꯗꯤꯟꯅꯆꯤꯡꯕ ꯂꯧꯊꯣꯛꯂꯒ ꯂꯁꯤꯡꯁꯤꯡꯗꯣ ꯕꯦꯇꯥꯗꯤꯟꯗ ꯂꯨꯞꯂꯒ ꯂꯥꯏꯖꯒꯤ ꯑꯁꯣꯛꯄ ꯃꯈꯣꯡꯗꯨꯗ ꯏ ꯃꯆꯦꯠ ꯃꯆꯦꯠ ꯇꯩꯔꯤꯕꯗꯣ ꯇꯞꯅ ꯇꯞꯅ ꯅꯥꯟꯊꯣꯛꯏ꯫ ꯂꯥꯏꯖ ꯁꯨꯒꯠꯂꯒ, "ꯑꯁ, ꯌꯥꯝ ꯅꯥꯏ꯫ ꯁꯤꯐꯥꯎ ꯈꯥꯡꯕ ꯉꯝꯗ꯭ꯔꯣ?" "ꯏꯍꯤꯡ ꯅꯥꯍꯤꯡ ꯆꯥꯔꯕꯁꯤꯗ ꯀꯃꯥꯏ ꯈꯥꯡꯕ ꯉꯝꯗꯣꯏꯅꯣ?" "ꯂꯁꯤꯡ ꯑꯃꯣꯟꯕꯁꯤꯅ ꯇꯩꯊꯣꯛꯄ ꯐꯥꯎ ꯅꯥꯔꯗꯤ, ꯐꯣꯠꯂꯗꯤ ꯅꯪꯗꯤ ꯁꯤꯒꯦ ꯍꯥꯏꯔꯅꯤꯅꯦ꯫" "ꯀꯥꯏꯗꯦ, ꯀꯥꯏꯗꯦ, ꯐꯣꯠꯄ ꯀꯥꯏꯅ꯫ ꯃꯤꯕꯨ ꯍꯤꯡꯅ ꯍꯤꯡꯅ ꯐꯣꯠꯂꯒ ꯁꯤꯗ꯭ꯔꯗꯤ ꯅꯣꯛꯑ ꯂꯩꯒꯗ꯭ꯔꯣ?" ꯀꯩꯁꯨ ꯅꯥꯗꯕꯅꯤ꯫ ꯅꯣꯡꯃꯩꯅ ꯄꯥꯜꯂꯐꯥꯎ ꯑꯌꯣ ꯍꯥꯏꯗꯕ ꯌꯥꯝꯕꯨꯡꯅꯗꯤ ꯀꯥꯏꯗꯩ ꯅꯥꯕ ꯈꯪꯗꯣꯔꯤꯒꯦ? ꯑꯦ, ꯅꯥꯕ ꯍꯥꯏꯔꯒ ꯌꯥꯝꯕꯨꯡ ꯈꯨꯠ ꯅꯥꯕ ꯐꯔꯕꯣ? ꯕꯦꯟꯗꯦꯖꯁꯨ ꯌꯦꯠꯄ ꯎꯗ꯭ꯔꯦ꯫ ꯎꯝ, ꯐꯔꯦ꯫ ꯅꯪꯅ ꯄꯤꯕ ꯍꯤꯗꯥꯛꯇꯣ ꯌꯥꯝ ꯐꯩ꯫ ꯅꯨꯃꯤꯠ ꯅꯤꯅꯤ ꯇꯩꯕꯗ ꯑꯣꯏꯁꯤꯟꯈ꯭ꯔꯦ꯫ ꯂꯥꯏꯖ ꯅꯣꯛꯂꯒ, ꯇꯣ, ꯑꯗꯨꯅꯦꯕ ꯃꯩꯇꯩꯒꯤ ꯍꯤꯗꯥꯛ ꯍꯥꯏꯁꯦ꯫ ꯃꯩꯇꯩꯒꯤ ꯍꯤꯗꯥꯛꯇꯤ ꯁꯤꯗ ꯍꯤꯗꯥꯛꯅꯤ꯫ ꯅꯣꯏꯒꯤ ꯗꯣꯛꯇꯔꯅꯒ ꯍꯦꯟꯖꯤꯟꯕ ꯉꯝꯃꯣꯏ꯫ ꯋꯥ ꯉꯥꯡꯕꯗꯤ ꯏꯃꯥ ꯏꯕꯦꯟꯅꯤ꯫ ꯑꯗꯣ ꯉꯥꯏꯈꯣ, ꯅꯪꯅ ꯉꯁꯥꯏ ꯃꯣꯅꯥ ꯍꯥꯏꯗꯣ ꯅꯃꯥꯟꯅꯕꯤꯗꯣ ꯅꯠꯇ꯭ꯔꯣ? ꯃꯥꯅ ꯀꯥꯏꯗ ꯂꯩꯍꯧꯔꯤꯕ? ꯉꯁꯥꯏꯗꯤ ꯅꯪꯒꯤ ꯅꯑꯣꯡꯗꯨꯗ ꯑꯩꯁꯨ ꯋꯥꯔꯤꯒ ꯐꯖꯅ ꯑꯝꯇ ꯍꯪꯍꯧꯗ꯭ꯔꯦ꯫ ꯀꯩꯗꯧꯋꯦ ꯍꯥꯏꯕꯅꯣꯕ? ꯅꯣꯛꯂꯝꯕ ꯃꯥꯏꯊꯣꯡꯗꯣ ꯍꯥꯏꯐꯦꯠ ꯍꯟꯖꯤꯜꯂꯤ꯫ ꯉꯁꯥꯏ ꯊꯣꯛꯈꯤꯕ ꯊꯧꯗꯣꯛ, ꯃꯣꯅꯥꯒꯤ ꯃꯕꯨꯡꯒꯤ ꯌꯨꯝꯗꯒꯤ ꯊꯣꯛꯂꯛꯄ, ꯇꯞꯅ ꯇꯞꯅ ꯋꯥꯔꯤ ꯂꯤꯔꯛꯏ꯫ ꯃꯩꯔꯥꯕꯁꯨ ꯇꯧꯔꯝꯕ ꯊꯕꯛꯇꯨ ꯂꯦꯞꯂꯒ ꯂꯥꯏꯖꯕꯨ ꯌꯦꯡꯂꯒ ꯋꯥꯔꯤ ꯇꯥꯔꯤ꯫ ꯂꯥꯏꯖ ꯅꯨꯡꯉꯥꯏꯇ, ꯃꯣꯅꯥꯒꯤ ꯕꯕꯥꯗꯣ ꯃꯈꯣꯡ ꯅꯥꯕꯅꯤ꯫ ꯀꯨꯏꯅ ꯁꯨꯝ ꯊꯝꯃꯗꯤ ꯄꯦꯔꯥꯂꯥꯏꯁꯤꯁ ꯑꯣꯏꯂꯛꯀꯅꯤꯅ ꯍꯥꯏꯔꯤ꯫ ꯕꯕꯥ ꯂꯥꯌꯦꯡꯕꯒꯤ ꯋꯥꯔꯤ ꯁꯥꯕꯒꯤ ꯑꯣꯏꯕꯗꯨꯗ ꯑꯩ ꯃꯣꯅꯥꯕꯨ ꯃꯐꯝꯗꯨꯗ ꯊꯝꯂꯝꯕꯅꯤ꯫ ꯅꯠꯇ꯭ꯔꯗꯤ ꯑꯩ ꯃꯥꯕꯨꯁꯨ ꯄꯨꯗꯨꯅ ꯊꯣꯔꯛꯀꯅꯤ꯫ ꯏꯅꯝꯃꯗꯣ ꯌꯥꯝ ꯁꯥꯎꯅꯤꯡꯉꯤ꯫ ꯑꯍꯜꯁꯤꯡꯗꯨꯒꯤ ꯀꯩꯝꯇ ꯈꯟꯕꯤꯗꯦ꯫ ꯃꯣꯅꯥꯗꯁꯨ ꯐꯖꯅ ꯇꯧꯕꯤꯗꯦ꯫ ꯂꯥꯏꯖ ꯃꯃꯥꯏꯗꯨ ꯍꯥꯏꯐꯦꯠ ꯉꯥꯡꯁꯤꯜꯂꯛꯏ꯫ ꯃꯥ ꯀꯞꯅꯤꯡꯂꯦ꯫ ꯑꯗꯨꯕꯨ ꯑꯃꯨꯛꯁꯨ ꯏꯀꯥꯏꯔꯗꯨꯅ ꯈꯥꯡꯕꯅꯤ꯫ ꯃꯇꯧꯗꯨꯗ ꯃꯩꯔꯥꯕꯁꯨ ꯂꯥꯏꯖꯗ ꯌꯦꯡꯂꯝꯂꯒ ꯃꯃꯤꯠꯇꯨ ꯍꯟꯗꯣꯔꯛꯂꯒ ꯐꯥꯔꯁ ꯑꯦꯗ ꯕꯣꯛꯁꯇ ꯌꯥꯎꯔꯤꯕ ꯖꯦꯜꯗꯨ ꯂꯧꯔꯒ ꯃꯈꯣꯡ ꯑꯅꯥꯕꯗꯨꯗ ꯇꯞꯅ ꯇꯞꯅ ꯇꯩꯕꯤꯔꯛꯏ꯫ ꯑꯁꯣꯛꯄꯗꯨꯗ ꯏꯪ ꯏꯪ ꯂꯥꯎꯕ ꯖꯦꯜꯗꯨꯅ ꯊꯦꯡꯂꯛꯄꯗꯣ ꯑꯅꯥꯕꯒꯤ ꯃꯩꯆꯥꯛ ꯏꯪꯕꯒꯨꯝ ꯇꯧꯏ꯫ ꯖꯦꯜꯗꯨ ꯇꯩꯕ ꯂꯣꯏꯕꯒ ꯕꯦꯟꯗꯦꯖꯇꯨ ꯂꯧꯊꯣꯛꯂꯒ ꯃꯈꯣꯡꯗꯨ ꯍꯥꯏꯐꯦꯠ ꯄꯥꯏꯔꯒ ꯇꯞꯅ ꯇꯞꯅ ꯌꯦꯠꯄꯤꯔꯛꯏ꯫ ꯉꯁꯤꯒꯤꯗꯤ ꯁꯤꯗ ꯂꯩꯔꯣ꯫ ꯀꯩꯁꯨ ꯆꯤꯡꯅꯅꯨ꯫ ꯅꯪꯒꯤ ꯃꯥꯡꯅꯕ ꯀꯩꯁꯨ ꯇꯧꯔꯣꯏ꯫ ꯑꯩ ꯃꯤꯒꯤ ꯂꯃꯟ ꯇꯣꯟꯕ ꯍꯩꯅꯗꯦ꯫ ꯅꯪꯅ ꯑꯩꯒꯤ ꯃꯇꯦꯡ ꯄꯥꯡꯈꯤ ꯄꯤꯈꯤꯕꯒꯤ ꯑꯩꯅꯁꯨ ꯅꯪꯒꯤ ꯃꯇꯦꯡ ꯄꯥꯡꯕꯅꯤ꯫ ꯆꯥꯛ ꯏꯁꯤꯡ ꯆꯥꯔꯒ ꯅꯨꯡꯉꯥꯏꯅ ꯄꯣꯊꯥꯔꯣ꯫ ꯍꯌꯦꯡ ꯅꯃꯥꯟꯅꯕꯤꯗꯨꯁꯨ ꯂꯧꯕꯤꯔꯒ ꯌꯨꯝꯗ ꯊꯤꯟꯕꯤꯔꯒꯦ꯫ ꯂꯥꯏꯖ ꯃꯩꯔꯥꯕꯕꯨ ꯂꯨꯔꯛꯅ ꯌꯦꯡꯂꯒ ꯋꯥꯈꯜ ꯈꯜꯂꯤ꯫ ꯉꯁꯥꯏꯗꯩ ꯃꯥ ꯇꯧꯔꯤꯁꯤꯗꯤ ꯑꯩꯅ ꯃꯇꯦꯡ ꯄꯥꯡꯕꯤꯈꯤꯕ ꯑꯣꯏꯔꯦ꯫ ꯍꯣꯏꯗ, ꯑꯗꯨꯒꯤ ꯅꯠꯇ꯭ꯔꯗꯤ ꯑꯩꯁꯨ ꯀꯔꯤ ꯑꯣꯏꯗꯅ ꯀꯦꯌꯔ ꯂꯧꯗꯣꯏꯕ? ꯇꯞꯅ ꯑꯃꯨꯛ ꯅꯣꯛꯏ꯫ ꯑꯗꯣ ꯌꯥꯝꯕꯨꯡꯁꯦ ꯃꯁꯛꯇꯤ ꯐꯖꯩꯌꯦ꯫ ꯁꯥꯊꯤꯕ ꯃꯥꯜꯂꯒ ꯀ꯭ꯌꯨꯠ ꯑꯣꯏꯕ ꯑꯃ ꯌꯥꯎꯔꯤ꯫ ꯅꯣꯛꯃꯤ ꯅꯣꯛꯃꯤ ꯈꯜꯂꯝꯕ ꯋꯥꯈꯜꯗꯣ ꯈꯨꯗꯛꯇ ꯒ꯭ꯌꯥꯟ ꯂꯥꯛꯇꯨꯅ ꯃꯀꯣꯛꯇ ꯍꯥꯏꯐꯦꯠ ꯊꯥꯖꯤꯟꯖꯩ꯫ "ꯀꯩꯅꯣ ꯂꯥꯏꯖꯥ? ꯅꯨꯄꯥꯒꯤ ꯃꯌꯨꯝꯗ ꯑꯍꯤꯡ ꯂꯦꯛꯇꯣꯔꯦ꯫ ꯅꯁꯥ ꯆꯦꯛꯁꯤꯟꯒꯦꯗꯤ ꯍꯥꯏꯗ꯭ꯔꯒ ꯏꯔꯥꯡ ꯁꯥꯒꯠꯄꯤꯒꯦ ꯇꯧꯏ꯫" ꯋꯥꯈꯜ ꯑꯃ ꯈꯜꯂꯤꯉꯩ ꯃꯩꯔꯥꯕꯅ ꯖꯦꯜꯗꯨ ꯁꯠꯄꯤꯔꯛꯏ꯫ ꯂꯥꯏꯖꯥ ꯉꯛꯅ, "ꯀꯩꯗꯧ ꯍꯥꯏꯅꯣ?" "ꯅꯆꯤꯟꯗꯣ ꯇꯩꯁꯤꯜꯂꯣ, ꯇꯠꯂꯤꯗꯣ꯫" ꯖꯦꯜꯗꯣ ꯇꯞꯅ ꯂꯧꯏ꯫ "ꯃꯈꯥꯗ ꯀꯨꯝꯃꯨꯔꯅꯨ, ꯆꯥꯛꯇꯣ ꯁꯤꯗ ꯄꯨꯈꯠꯍꯜꯂꯒꯦ, ꯐꯖꯅ ꯄꯣꯊꯥꯔꯣ꯫" ꯂꯥꯏꯖꯥꯅ ꯈꯨꯝꯕ ꯅꯪꯗ꯭ꯔꯤꯉꯩ ꯃꯩꯔꯥꯕ ꯄ꯭ꯔꯞ ꯄ꯭ꯔꯞ ꯊꯣꯛꯈ꯭ꯔꯦ꯫ "ꯁꯥꯎꯔꯤꯔꯣ ꯀꯩꯅꯣ ꯁꯤꯕꯣ? ꯁꯥꯎꯔꯒꯅ ꯀꯔꯤ ꯃꯔꯝꯒꯤ? ꯑꯩꯅ ꯌꯦꯠꯁꯤꯟꯕꯗ ꯅꯨꯡꯉꯥꯏꯇ꯭ꯔꯤꯖꯥꯠꯂꯣ? ꯃꯥꯒꯤ ꯃꯇꯦꯡ ꯄꯥꯡꯈꯤ ꯍꯥꯏꯕꯒꯤ ꯑꯩꯅ ꯈꯨꯗꯣꯡꯆꯥꯕ ꯂꯧꯕ ꯃꯥꯜꯂꯤꯖꯥꯠꯂꯥ?" ꯉꯥꯏꯍꯥꯛꯇ ꯂꯦꯞꯇꯦ ꯋꯥꯈꯜꯗꯣ ꯃꯑꯣꯟ ꯃꯑꯣꯟ ꯈꯜꯂꯤ꯫ ꯍꯥꯏꯔꯝꯕꯗ ꯉꯥꯏꯔꯤ, ꯑꯗꯨꯕꯨ ꯀꯣꯠ ꯂꯤꯠꯄꯤ, ꯇꯥꯏꯠ ꯁ꯭ꯀꯔꯠ ꯁꯦꯠꯄꯤ ꯃꯁꯥ ꯅꯥꯟꯕꯤ ꯑꯍꯨꯝꯗꯣ ꯀꯥꯗ ꯆꯪꯂꯛꯏ꯫ ꯇꯦꯕꯜ ꯇ꯭ꯔꯦꯗꯨ ꯏꯜꯂꯒ ꯃꯊꯛꯇ ꯆꯥꯛꯂꯨꯛ ꯑꯃ ꯐꯖꯅ ꯁꯦꯝꯂꯒ ꯄꯨꯔꯛꯄꯅꯤ꯫ ꯂꯥꯏꯖꯥ ꯂꯩꯔꯤꯕ ꯀꯥ ꯑꯗꯨꯗ ꯆꯪꯂꯛꯄꯗꯣ ꯏꯍꯩ ꯍꯩꯅꯗꯅ ꯃꯁꯥꯗꯣ ꯍꯥꯏꯐꯦꯠ ꯂꯦꯡꯉꯤ꯫ ꯂꯥꯛꯂꯤꯕ ꯅꯨꯄꯤꯁꯤꯡꯗꯣ ꯋꯥ ꯉꯥꯡꯗꯦ꯫ ꯁꯣꯐꯥꯒꯤ ꯇꯦꯕꯜꯗꯨꯗ ꯆꯥꯛꯇꯨ ꯇꯞꯅ ꯊꯝꯃꯤ꯫ "ꯏꯆꯦ, ꯌꯥꯔꯅꯤꯌꯦ, ꯑꯩ ꯁꯨꯝ ꯇꯧꯒꯦ꯫" ꯅꯨꯄꯤꯁꯤꯡꯗꯨ ꯈꯨꯝꯗꯦ꯫ ꯃꯈꯣꯏꯒꯤ ꯁꯦꯝꯐꯝ ꯊꯣꯛꯄ ꯁꯦꯝꯂꯝꯂꯒ ꯂꯥꯏꯖꯥꯗ ꯃꯀꯣꯛꯇꯨ ꯍꯥꯏꯐꯦꯠ ꯅꯣꯜꯂꯝꯂꯒ ꯊꯣꯛꯈ꯭ꯔꯦ꯫ ꯂꯥꯏꯖꯥꯁꯨ ꯃꯇꯧꯗꯨꯗ ꯃꯀꯣꯛꯇꯨ ꯍꯥꯏꯐꯦꯠ ꯅꯣꯜꯍꯧꯏ꯫ "ꯀꯩꯅꯣꯅꯦ ꯇꯧꯔꯤꯁꯤꯕꯣ? ꯄꯪꯈꯨꯗ ꯈꯨꯔꯨꯝꯃꯤ ꯋꯥꯅꯤ꯫ ꯃꯣꯏ ꯏꯅꯥꯛ ꯈꯨꯟꯕꯒꯤ ꯂꯤꯆꯠꯁꯦ ꯌꯥꯝ ꯍꯩꯅꯗꯦꯗ꯫ ꯅꯣꯡꯁꯤꯅ ꯈꯔ ꯊꯨꯅ ꯉꯥꯟꯕꯤꯔꯗꯤ ꯐꯗꯧꯕ꯫" ꯇꯥꯟꯖꯥꯗꯨꯗ ꯃꯕꯨꯛꯇꯨ ꯈꯣꯡꯂꯛꯏ꯫ ꯑꯌꯨꯛꯇ ꯆꯉꯥꯡꯒ ꯕ꯭ꯔꯦꯗꯀ ꯆꯥꯔꯛꯄꯗꯒꯤ ꯀꯔꯤꯁꯨ ꯆꯥꯔꯛꯇ꯭ꯔꯤ꯫ ꯄ꯭ꯔꯤꯌꯥꯒꯤ ꯏꯁꯧꯗ ꯏꯁꯤꯡ ꯈꯨꯌꯥ ꯑꯃꯐꯥꯎ ꯊꯛꯄ ꯉꯝꯕ ꯅꯠꯇꯦ꯫ ꯃꯥꯡꯗ ꯃꯊꯦꯜ ꯂꯨꯀꯣꯏ ꯁꯦꯝꯂꯒ ꯃꯑꯣꯡ ꯇꯥꯅ ꯈꯤꯜꯂꯤꯕ ꯆꯥꯛꯇꯨ ꯎꯕꯗ ꯂꯥꯏꯖꯥ ꯃꯤꯠꯌꯦꯡꯗꯨ ꯊꯩꯗꯣꯛꯀꯦ ꯉꯝꯗ꯭ꯔꯦ꯫ ꯃꯤꯒꯤ ꯃꯌꯨꯝꯗ ꯆꯥꯛ ꯆꯥꯕ, ꯃꯤꯒꯤ ꯃꯄꯣꯠ ꯁꯣꯛꯄꯁꯦ ꯌꯥꯝ ꯍꯩꯅꯗꯕꯅꯤ꯫ ꯑꯗꯨꯕꯨ ꯆꯈꯥꯎꯒꯤ ꯂꯥꯟꯅ ꯉꯝꯗꯕ ꯂꯩꯇꯦ꯫ ꯆꯥꯗ꯭ꯔ ꯁꯤꯗꯧ ꯁꯔꯨꯛ ꯆꯥꯒꯦꯗ꯫ ꯃꯈꯨꯠꯇꯨ ꯁꯠ ꯍꯥꯝꯂꯒ ꯆꯥꯛꯂꯨꯛꯇꯨ ꯇꯥ ꯄꯥꯏꯈꯠꯈ꯭ꯔꯦ꯫ ꯁꯣꯝꯗꯅ ꯃꯣꯅꯥꯗꯣ ꯄꯣꯠꯆꯩ ꯊꯝꯐꯝ ꯀꯥꯗꯨꯗ ꯊꯥꯔꯤꯕ ꯃꯤꯅ ꯇꯨꯞꯅ ꯍꯤꯞꯅꯗꯕꯒꯤ ꯐꯨꯜ ꯊꯥꯡꯂꯕ ꯐꯃꯨꯡꯗꯨꯗ ꯍꯤꯞꯂꯤ꯫ ꯍꯤꯞꯂꯤ ꯍꯥꯏꯕꯇꯅꯤ, ꯇꯨꯝꯁꯤꯟꯕ ꯌꯥꯗꯦ꯫ ꯇꯥꯔꯛꯂꯤꯕ ꯃꯄꯤꯗꯨ ꯇꯩꯊꯣꯛ ꯇꯩꯊꯣꯛꯅ ꯀꯞꯇꯨꯅ ꯂꯩꯔꯤ꯫ ꯑꯩꯅ ꯂꯩꯔꯤꯁꯦ ꯑꯩꯒꯤ ꯍꯦꯛ ꯏꯕꯨꯡꯒꯤ ꯌꯨꯝꯗꯅꯤꯀꯣ꯫ ꯑꯩ ꯏꯅꯝꯃꯗ ꯁꯥꯎꯔꯣꯏ꯫ ꯇꯥꯃꯣꯕꯨꯗꯤ ꯋꯥꯔꯧꯏ꯫ ꯇꯥꯃꯣꯅ ꯏꯅꯝꯃꯕꯨ ꯋꯥꯔꯛꯄ ꯉꯝꯗꯕꯗꯒꯤ ꯊꯣꯛꯄ ꯉꯥꯛꯇꯅꯤ꯫ ꯏꯆꯤꯟ ꯏꯅꯥꯎ ꯂꯥꯞꯅꯕꯁꯨ ꯇꯥꯃꯣꯅ ꯄꯥꯡꯗꯕꯒꯤꯅꯤ꯫ ꯑꯩꯅ ꯉꯝꯅꯕ ꯕꯕꯥꯕꯨ ꯁꯣꯏꯗꯅ ꯂꯥꯌꯦꯡꯒꯅꯤ꯫ ꯀꯤꯗꯅꯤ ꯌꯣꯜꯂꯒꯁꯨ ꯑꯩ ꯕꯕꯥꯕꯨꯗꯤ ꯐꯅꯕ ꯂꯥꯌꯦꯡꯅꯤ꯫ ꯎꯆꯦꯛ ꯋꯥꯌꯥ ꯅꯠꯇꯕꯅ ꯑꯩ ꯉꯁꯤꯁꯤꯃꯗꯤ ꯋꯥꯗ ꯂꯦꯟꯕꯅꯤ꯫ ꯍꯌꯦꯡ ꯅꯣꯡꯉꯥꯟꯕꯒ ꯃꯈꯣꯏꯗ ꯄꯥꯎꯇꯥꯛꯂꯝꯗ ꯆꯠꯈꯤꯅꯤꯌꯦ꯫ ꯃꯣꯅꯥꯁꯨ ꯄꯦꯟꯗꯅ ꯍꯤꯛ ꯍꯤꯛ ꯀꯞꯂꯛꯏ꯫ ꯂꯥꯏꯖꯕꯨ ꯑꯃꯨꯛ ꯅꯤꯡꯁꯤꯡꯂꯛꯏ꯫ ꯂꯥꯏꯖꯥ, ꯑꯩꯁꯨ ꯅꯪꯒꯤ ꯅꯇꯨꯡ ꯏꯟꯗꯨꯅ ꯏꯗꯣꯝꯆꯥꯒꯤ ꯃꯅꯥꯛꯇ ꯆꯠꯂꯝꯒꯗꯕꯅꯤ꯫ ꯕꯕꯥ ꯂꯥꯌꯦꯡꯁꯤ ꯍꯥꯏꯕꯗꯣ ꯇꯥꯃꯣꯅ ꯌꯥꯗ꯭ꯔꯦ꯫ ꯏꯅꯝꯃꯅ ꯃꯥꯒꯤ ꯃꯔꯜ ꯁꯣꯛꯄ ꯌꯥꯔꯣꯏ ꯍꯥꯏꯕꯗ ꯇꯥꯃꯣꯅ ꯑꯩꯕꯨ ꯏꯃꯨꯡ ꯊꯨꯒꯥꯏꯕ ꯂꯥꯛꯂꯤꯕ ꯀꯩꯒꯤꯅꯣ ꯍꯥꯏꯅ ꯆꯩꯌꯦ꯫ ꯑꯩꯁꯨ ꯅꯪꯒꯤ ꯅꯇꯨꯡ ꯏꯜꯂꯝꯒꯗꯕꯅꯤ꯫ ꯃꯈꯨꯠꯅ ꯃꯣꯟꯗꯨꯗ ꯆꯦꯠꯅ ꯄꯥꯏꯁꯤꯜꯂꯒ ꯄꯦꯟꯅ ꯀꯞꯂꯤ꯫ ꯁꯣꯝꯗ ꯂꯥꯏꯖꯁꯨ ꯇꯨꯝꯊꯕ ꯌꯥꯗꯦ꯫ ꯐꯃꯨꯡ ꯂꯩꯔꯤꯕꯗꯨꯗ ꯍꯦꯛ ꯀꯥꯈꯠꯂꯒ ꯇꯨꯝꯕꯁꯨ ꯉꯝꯗꯦ꯫ ꯅꯣꯡꯁꯨ ꯏꯃꯪ ꯃꯪꯂꯤ꯫ ꯅꯨꯡꯁꯤꯠ ꯑꯏꯪꯕ ꯁꯤꯠꯂꯤ꯫ ꯔꯨꯝꯗꯣ ꯀꯥ ꯍꯦꯟꯅ ꯃꯁꯥ ꯅꯥꯜꯂꯤ꯫ ꯀꯨꯏꯅ ꯁꯨꯝ ꯌꯦꯡꯂꯛꯄꯗ ꯊꯪꯅꯕ ꯀꯥ ꯑꯆꯧꯕꯗꯨꯗ ꯐꯣꯇꯣ ꯄꯣꯔꯇ꯭ꯔꯦꯠ ꯆꯥꯎꯅ ꯆꯥꯎꯅ ꯊꯝꯂꯤꯕꯗꯣ, ꯑꯄꯥꯕ ꯑꯉꯧꯕ ꯑꯆꯧꯕ ꯀꯔꯇꯦꯟꯗꯨꯅ ꯃꯥꯂꯪꯒꯤ ꯁꯥꯍꯨꯝꯗ ꯐꯠ ꯐꯠ ꯍꯥꯏꯗꯣꯔꯛꯄꯗ ꯁꯛꯇꯝꯁꯤꯡ ꯑꯗꯨ ꯌꯦꯡꯅꯤꯡꯕ ꯐꯥꯎꯔꯤ꯫ ꯑꯗꯨꯕꯨ ꯃꯤꯒꯤ ꯃꯄꯣꯠ ꯇꯥꯞ ꯇꯥꯞ ꯄꯥꯏꯕꯒꯤ ꯍꯩꯅꯕꯤ ꯂꯩꯇꯕ ꯂꯥꯏꯖꯅꯤ꯫ ꯁꯣꯐꯥꯗꯨꯗ ꯇꯨꯃꯤꯟ ꯐꯝꯂꯒ ꯂꯩ꯫ ꯃꯁꯥꯒꯤ ꯀꯥ ꯊꯥꯗꯣꯛꯂꯝꯂꯒ ꯊꯪꯅꯕ ꯕꯤꯜꯗꯤꯡꯗ ꯂꯩꯔꯤꯕ ꯒꯦꯁ ꯍꯥꯎꯁꯇꯨꯒꯤ ꯇꯦꯔꯦꯁꯇꯨꯗ ꯃꯩꯔꯥꯕꯁꯨ ꯃꯈꯨꯠꯅ ꯇꯪꯈꯥꯏ ꯆꯜꯂꯕ ꯆꯨꯔꯨꯞꯇꯨ ꯄꯥꯏꯔꯒ ꯂꯦꯞꯂꯒ ꯂꯩ꯫ ꯊꯥ ꯊꯋꯥꯟ ꯎꯗ꯭ꯔꯕ ꯑꯍꯤꯡꯁꯤꯗ RK ꯍꯥꯎꯁꯀꯤ ꯃꯩꯉꯥꯜꯗ ꯂꯦꯞꯂꯒ ꯑꯃꯝꯕ ꯑꯇꯤꯌꯥꯕꯨ ꯌꯦꯡꯂꯝꯕꯅꯤ꯫ ꯚꯥꯞ ꯑꯣꯏꯗꯕꯅ ꯃꯃꯥꯏꯗꯨ ꯍꯥꯏꯐꯦꯠ ꯂꯩꯊꯣꯔꯛꯄꯗ ꯃꯦꯜ ꯕꯤꯜꯗꯤꯡ ꯑꯗꯨꯒꯤ ꯈ꯭ꯋꯥꯏꯗꯒꯤ ꯋꯥꯡꯕ ꯐ꯭ꯂꯣꯔ, ꯃꯥꯒꯤ ꯀꯥꯒꯤ ꯇꯦꯔꯦꯁꯇꯨꯗ ꯂꯥꯏꯖꯅ ꯃꯈꯨꯠ ꯇꯤꯡꯊꯣꯛꯂꯒ ꯂꯦꯞꯂꯤꯕꯗꯣ ꯃꯩꯉꯥꯜꯗꯨꯗ ꯃꯌꯦꯛ ꯁꯦꯡꯅ ꯎꯔꯛꯏ꯫ ꯃꯩꯔꯥꯕ ꯃꯁꯥꯗꯣ ꯄꯨꯔꯥ ꯂꯩꯁꯤꯜꯂꯛꯂꯒ ꯂꯥꯏꯖꯒꯤ ꯃꯇꯧ ꯃꯃꯤꯠ ꯀꯨꯞꯇꯅ ꯌꯦꯡꯂꯛꯏ꯫ ꯂꯥꯏꯖ ꯁꯣꯔꯗꯨ ꯇꯞꯅ ꯍꯣꯟꯊꯔꯒ ꯅꯣꯛꯃꯤ ꯅꯣꯛꯃꯤ ꯑꯀꯣꯏꯕꯗꯨ ꯌꯦꯡꯂꯤ꯫ ꯁꯤꯇꯤꯒꯤ ꯃꯐꯝꯗ ꯈ꯭ꯋꯥꯏꯗꯒꯤ ꯃꯁꯥ ꯅꯥꯟꯕ ꯃꯐꯝꯁꯦ ꯃꯁꯤꯒꯤ ꯀꯣꯅꯨꯡꯁꯤ ꯑꯣꯏꯔꯅꯤ꯫ ꯂꯥꯏꯖ ꯑꯩꯅ ꯄꯥꯝꯕꯗꯣ ꯍꯦꯛ ꯊꯣꯛꯏꯗ, ꯃꯁꯥ ꯑꯣꯟꯊꯣꯛꯅ ꯅꯥꯟꯈ꯭ꯔꯦ ꯋꯥꯅꯤ꯫ ꯃꯆꯤꯟꯗ ꯃꯨꯔꯨꯝ ꯃꯨꯔꯨꯝ ꯁꯣꯟꯕꯗ ꯃꯩꯔꯥꯕꯁꯨ ꯃꯥꯒꯤ ꯀꯥꯗ ꯂꯩꯍꯧꯕ ꯁꯥꯎꯟ ꯇ꯭ꯔꯥꯟꯁꯤꯚꯔꯗꯨ ꯃꯈꯨꯠꯇ ꯁꯤꯔꯤꯕ ꯘꯔꯤꯗꯨꯗ ꯐꯠ ꯑꯣꯟ ꯇꯧꯏ꯫ ꯁꯥꯎꯟ ꯇ꯭ꯔꯥꯟꯁꯤꯚꯔꯒꯤ ꯃꯇꯦꯡꯅ ꯃꯥꯒꯤ ꯀꯥꯒꯤ ꯃꯐꯝ ꯑꯃꯗ ꯉꯥꯡꯕ ꯈꯨꯗꯤꯡ ꯃꯥꯅ ꯇꯥꯔꯤꯕ ꯉꯝꯃꯤ꯫ ꯃꯗꯨ ꯀꯟꯇ꯭ꯔꯣꯜ ꯇꯧꯕꯒꯤ ꯈꯨꯠꯂꯥꯏꯗꯤ ꯃꯥꯅ ꯁꯤꯔꯤꯕ ꯘꯔꯤꯗꯨꯗ ꯂꯣꯏꯅ ꯌꯥꯎꯕꯅꯤ꯫ ꯃꯥ ꯈꯛꯇꯅ ꯄꯥꯏꯕꯅꯤ꯫ ꯅꯥꯀꯣꯡꯗ ꯏꯌꯔꯄꯣꯠꯇꯣ ꯐꯠ ꯍꯥꯞꯆꯤꯜꯂꯒ ꯂꯥꯏꯖꯅ ꯉꯥꯡꯂꯤꯗꯣ ꯇꯥꯅꯕ ꯍꯣꯠꯅꯩ꯫ ꯑꯃꯗꯨꯁꯨ ꯃꯊꯟꯗ ꯂꯩꯕꯗ ꯆꯣꯏꯇ꯭ꯔꯪ ꯄꯥꯇ꯭ꯔꯪ ꯂꯣꯟꯕꯁꯦ ꯍꯩꯅꯕꯤꯅꯤꯅ ꯃꯥꯒꯤ ꯊꯣꯛꯄ ꯉꯥꯡꯂꯤ꯫ ꯀꯣꯅꯨꯡꯒꯨꯝꯂꯕ ꯌꯨꯝꯁꯤꯗ ꯂꯩꯕ ꯐꯪꯂꯤꯕ ꯃꯈꯣꯏꯁꯦ ꯂꯥꯏꯕꯛ ꯌꯥꯝ ꯐꯩ꯫ ꯑꯗꯨꯕꯨ ꯀꯜꯂꯛꯄꯗꯤ ꯄꯣꯛꯇꯦ꯫ ꯅꯤꯡꯊꯤꯔꯕ ꯐꯨꯔꯥ ꯗꯂꯥꯟ, ꯑꯃꯝꯕ ꯑꯍꯤꯡꯁꯤꯗ ꯑꯌꯨꯛ ꯅꯨꯡꯊꯤꯜꯒꯨꯝ ꯄꯨꯡꯂꯪ ꯂꯪꯅ ꯊꯥꯜꯂꯤꯕ ꯃꯩꯉꯥꯜ꯫ ꯇꯞꯅ ꯅꯣꯛꯂꯒ, ꯄꯨꯝꯅꯃꯛ ꯑꯩꯅ ꯀꯜꯂꯛꯄ ꯄꯣꯛꯂꯨꯗꯦ꯫ ꯅꯨꯃꯤꯠ ꯍꯦꯛ ꯇꯥꯕꯒ ꯊꯥꯁꯤꯒꯨꯝ ꯃꯝꯂꯕ ꯑꯩꯒꯤ ꯂꯩꯕꯥꯛꯅ ꯁꯥꯕ ꯌꯨꯝ, ꯆꯔꯨꯒꯤ ꯁꯦꯒꯥꯏꯕ ꯃꯣꯝꯄꯥꯛ, ꯁꯤꯡꯒꯤ ꯃꯩꯈꯨꯅ ꯃꯝꯂꯕ ꯑꯩꯒꯤ ꯄꯤꯛꯂꯕ ꯆꯥꯛꯈꯨꯝ, ꯑꯩꯈꯣꯏ ꯏꯆꯤꯟ ꯏꯅꯥꯎ ꯑꯍꯨꯝꯅ ꯂꯛꯅ ꯂꯛꯅꯗꯨꯅ ꯆꯥꯕ ꯁꯧꯒ꯭ꯔꯤꯒꯤ ꯃꯍꯤ ꯑꯔꯥꯡꯕ, ꯄꯨꯝꯅꯃꯛꯁꯤꯕꯨꯗꯤ ꯑꯩꯅ ꯀꯜꯂꯛꯆꯩ꯫ ꯐꯅ ꯐꯖꯔꯁꯨ ꯑꯩꯒꯤ ꯅꯠꯇꯕ ꯄꯣꯠꯇꯤ ꯑꯩꯅ ꯀꯜꯂꯛꯇꯦ, ꯃꯤꯇꯥꯔꯨꯗꯦ꯫ ꯉꯁꯤ ꯑꯩꯅ ꯂꯦꯞꯂꯤꯕ ꯃꯐꯝꯁꯦ ꯁ꯭ꯋꯔꯒ ꯍꯥꯏꯕꯗꯣ ꯑꯣꯏꯔꯝꯒꯗ꯭ꯔꯥ ꯈꯜꯂꯤ꯫ ꯏꯟꯗ꯭ꯔꯒꯤ ꯀꯣꯅꯨꯡꯗꯣ ꯁꯤꯃꯨꯛ ꯅꯤꯡꯊꯖꯔꯝꯒꯗ꯭ꯔꯥ? ꯑꯗꯨꯕꯨ ꯀꯔꯤꯒꯤꯅꯣ ꯑꯩꯅ ꯀꯜꯂꯛꯄ ꯄꯣꯛꯇ꯭ꯔꯤꯕ? ꯀꯜꯂꯛꯄ ꯃꯤꯍꯧ ꯑꯃ ꯌꯥꯎꯗꯕ ꯑꯩꯒꯤ ꯄꯨꯟꯁꯤꯁꯤꯒꯤꯗꯃꯛ ꯑꯩ ꯃꯤꯄꯥꯏꯗꯕ ꯉꯝꯗꯦ꯫ ꯅꯨꯡꯁꯤꯕ ꯈꯣꯟꯖꯦꯜꯗꯨꯅ ꯁꯣꯟꯊꯥꯡꯅꯕ ꯁꯣꯟꯕ ꯋꯥꯍꯩꯁꯤꯡ ꯑꯗꯣ ꯇꯥꯔꯒ ꯃꯩꯔꯥꯕꯒꯤ ꯊꯃꯣꯏ ꯏꯪꯊꯔꯛꯄꯒꯨꯝ ꯇꯧꯏ꯫ ꯑꯔꯪ ꯑꯔꯥꯛꯇ ꯃꯃꯤꯠ ꯊꯛꯄ ꯇꯥꯏꯕꯪꯁꯤꯗ ꯃꯥꯒꯤ ꯏꯟꯗ꯭ꯔꯒꯤ ꯀꯣꯅꯨꯡꯗꯒꯤ ꯍꯦꯟꯅ ꯃꯒꯨꯟ ꯂꯩꯕ ꯃꯐꯝꯁꯤꯗ ꯂꯥꯏꯖꯒꯤ ꯃꯃꯤꯠ ꯊꯛꯍꯟꯕ ꯉꯝꯗꯦ꯫ ꯑꯉꯛꯄ ꯄꯣꯛꯆꯩ꯫ ꯆꯨꯔꯨꯞꯇꯨ ꯅꯝꯂꯒ ꯃꯨꯊꯠꯂꯤ꯫ ꯃꯈꯨꯠ ꯑꯅꯤꯗꯣ ꯀꯣꯠꯁꯤꯟꯅꯔꯒ ꯃꯈꯣꯡꯗꯣ ꯀꯥꯔꯟ ꯍꯥꯏꯐꯦꯠ ꯆꯜꯂꯤ꯫ ꯔꯦꯂꯤꯡꯗꯨꯗ ꯉꯥꯔꯒ ꯂꯥꯏꯖꯔꯣꯝꯗ ꯃꯁꯥꯗꯣ ꯂꯣꯏꯅ ꯂꯩꯁꯤꯜꯂꯛꯂꯒ ꯇꯞꯅ ꯃꯃꯤꯠ ꯀꯨꯞꯇ ꯌꯦꯡꯂꯛꯏ꯫ ꯐ꯭ꯂꯣꯔ ꯃꯇꯣꯟ ꯑꯣꯏꯕꯒꯤ ꯅꯨꯡꯁꯤꯠꯁꯨ ꯀꯟꯇꯛꯅ ꯁꯤꯠꯂꯤ꯫ ꯅꯨꯡꯁꯤꯠ ꯃꯔꯝꯗꯨꯗ ꯂꯦꯞꯂꯒ ꯑꯃꯨꯕ ꯁꯝꯂꯥꯡꯗꯣ ꯆꯣꯏꯖꯥꯏꯅꯅ ꯍꯥꯏꯍꯨꯝꯗꯨꯅ ꯁꯥꯟꯅꯔꯤ꯫ ꯑꯁꯦꯡꯕ ꯅꯨꯡꯁꯤꯠ ꯐꯪꯂꯕꯗ ꯂꯥꯏꯖꯁꯨ ꯃꯣꯃꯣꯟ ꯅꯣꯛꯅ ꯆꯣꯏꯖꯥꯏꯅꯔꯤꯕ ꯁꯝꯂꯥꯡꯁꯤꯡ ꯑꯗꯣ ꯇꯥꯁꯤꯟꯅꯕ ꯍꯣꯠꯅꯖꯔꯤ꯫ ꯃꯇꯧꯗꯨꯗ ꯃꯩꯔꯥꯕꯒꯤ ꯊꯃꯣꯏ ꯁꯨꯝꯍꯠꯈ꯭ꯔꯦ꯫ ꯏꯉꯥꯟ ꯉꯥꯟꯅ ꯊꯥꯜꯂꯤꯕ ꯃꯩꯉꯥꯜꯗꯨꯅ ꯃꯌꯦꯛ ꯁꯦꯡꯅ ꯎꯔꯤꯕ ꯂꯥꯏꯖꯒꯤ ꯁꯛꯇꯝ ꯑꯗꯣ ꯊꯃꯣꯏ, ꯋꯥꯈꯜ, ꯄꯨꯛꯅꯤꯡ ꯄꯨꯝꯅꯃꯛ ꯏꯪꯍꯜꯂꯤ꯫ ꯅꯣꯛꯃꯤ ꯅꯣꯛꯃꯤ ꯃꯃꯥꯏꯊꯣꯡꯅ ꯌꯦꯡꯒꯅꯤ ꯈꯜꯂꯨꯕꯗ ꯅꯨꯡꯁꯤ ꯃꯤꯠꯌꯦꯡ ꯑꯃꯅ ꯂꯥꯏꯖꯕꯨ ꯌꯦꯡꯂꯛꯏ꯫ "ꯅꯪꯕꯨ ꯀꯅꯥꯅꯣ? ꯀꯔꯤꯒꯤꯅꯣ ꯑꯩꯅ ꯅꯪꯕꯨ ꯎꯕꯗ ꯑꯩꯒꯤ ꯊꯃꯣꯏꯅ ꯑꯁꯨꯛ ꯄꯦꯜꯂꯤꯕ? ꯑꯋꯥꯠꯄꯗꯅ ꯊꯜꯂꯕ ꯑꯩꯒꯤ ꯄꯨꯟꯁꯤꯁꯤꯗ ꯅꯪꯅ ꯏꯃꯥꯡꯗ ꯂꯦꯞꯂꯕꯗ ꯀꯔꯤꯒꯤꯅꯣ ꯑꯩꯅ ꯑꯋꯥꯠꯄ ꯑꯃꯠꯇ ꯂꯩꯇꯕꯒꯨꯝ ꯏꯁꯥꯗ ꯐꯥꯎꯔꯤꯕ? ꯅꯨꯃꯤꯠ ꯈꯨꯗꯤꯡ ꯌꯦꯛꯅꯕꯒꯤ ꯃꯩꯁꯥꯅ ꯆꯥꯛꯇꯨꯅ ꯂꯩꯔꯕ ꯑꯩꯒꯤ ꯋꯥꯈꯜꯒꯤ ꯃꯩꯔꯤꯁꯨ ꯉꯁꯤꯗꯤ ꯇꯥꯡꯒꯣꯏ ꯇꯥꯅ ꯃꯨꯠꯈꯤꯕꯒꯨꯝ ꯅꯪꯒꯤ ꯃꯤꯅꯣꯛ ꯎꯕꯗ ꯑꯩꯒꯤ ꯋꯥꯈꯜ ꯏꯪꯍꯜꯂꯦ꯫ ꯑꯩꯅ ꯇꯧꯔꯤꯁꯤ ꯀꯩꯅꯣ? ꯑꯩꯁꯦ ꯀꯩꯗꯧꯔꯒꯦ? ꯑꯩꯅ ꯅꯪꯕꯨ ꯑꯁꯨꯝ ꯌꯦꯡꯗꯨꯅ ꯂꯩꯅꯤꯡꯉꯤꯁꯦ ꯀꯩꯒꯤꯅꯣ? ꯑꯩ ꯅꯐꯝꯗꯒꯤ ꯃꯤꯠꯌꯦꯡ ꯍꯣꯡꯒꯦ ꯉꯝꯗ꯭ꯔꯦ ꯂꯥꯏꯖꯥ꯫ ꯅꯪꯁꯤꯕꯨ ꯑꯩꯒꯤ ꯀꯅꯥꯅꯣ?" ꯑꯊꯦꯡꯕ ꯑꯍꯤꯡꯒꯤ ꯅꯣꯡꯒꯤ ꯃꯄꯩꯅ ꯀꯨꯞꯁꯤꯜꯂꯕ ꯅꯣꯡꯗꯣꯜ ꯑꯇꯤꯌꯥ, ꯃꯍꯥꯛꯀꯤ ꯃꯈꯥꯗ RK ꯍꯥꯎꯁꯀꯤ ꯃꯩꯉꯥꯜꯅ ꯃꯥꯏꯀꯩ ꯃꯔꯤ ꯁꯤꯟꯕ ꯊꯨꯡꯅ ꯉꯥꯜꯂꯤ꯫ ꯒꯦꯠ ꯆꯪꯂꯛꯄꯗꯣ ꯂꯩꯔꯤꯕ ꯏꯁꯤꯡ ꯆꯥꯏꯕꯤ ꯄꯔꯦꯡ, ꯋꯥꯡꯅ ꯋꯥꯡꯅ ꯀꯨꯡꯅ ꯍꯧꯔꯤꯕ ꯃꯅꯥ ꯀꯨꯡꯂꯕ ꯎꯄꯥꯜꯁꯤꯡ, ꯏꯁꯪ ꯁꯪꯅ ꯍꯧꯔꯤꯕ ꯅꯥꯄꯤ ꯑꯁꯪꯕꯁꯤꯡ ꯑꯗꯨꯅ ꯏꯔꯪ ꯂꯪꯅ ꯑꯩꯈꯣꯏ ꯂꯩꯔꯤ ꯍꯥꯏꯕꯒꯨꯝ ꯃꯁꯛ ꯐꯖꯅ ꯂꯩꯔꯤ꯫ ꯑꯣꯏꯔꯣꯝꯗꯅ ꯃꯁꯛ ꯊꯣꯛꯅ ꯐꯖꯕ ꯁ꯭ꯋꯤꯃꯤꯡ ꯄꯨꯜꯁꯤꯡ ꯄꯔꯦꯡ ꯂꯩꯔꯤ꯫ ꯃꯩꯉꯥꯜꯁꯤꯡꯗꯨꯅ ꯏꯁꯤꯡꯒꯤ ꯏꯃꯥꯏ ꯇꯥꯕꯗꯣ ꯈꯨꯠꯁꯦꯝ ꯑꯣꯏꯔꯕꯁꯨ ꯌꯦꯡꯕꯗ ꯄꯨꯛꯅꯤꯡ ꯄꯦꯜꯂꯤ꯫ ꯑꯍꯤꯡꯒꯤ ꯃꯥꯂꯪꯕꯅ ꯍꯩꯅꯝ ꯂꯩꯅꯝꯁꯨ ꯄꯨꯔꯛꯇꯨꯅ ꯂꯥꯏꯖꯗ ꯑꯩꯈꯣꯏ ꯂꯩꯔꯤ ꯍꯥꯏꯕꯒꯤ ꯃꯄꯥꯎ ꯄꯤꯔꯔꯤ꯫ ꯈꯨꯠꯁꯦꯝꯒꯤ ꯐꯖꯕ, ꯃꯍꯧꯁꯥꯒꯤ ꯐꯖꯕ ꯑꯅꯤꯒꯤ ꯑꯄꯨꯟꯕ ꯑꯣꯏꯔꯤꯕ ꯃꯐꯝꯗꯨꯗ ꯂꯥꯏꯖ ꯃꯤꯠ ꯄꯦꯟꯅ ꯌꯦꯡꯖꯔꯤ꯫ ꯃꯁꯣꯡ ꯐꯜꯂꯕ ꯅꯣꯡꯁꯥꯗꯨꯁꯨ ꯊꯃꯣꯏꯅ ꯅꯨꯡꯁꯤ ꯏꯍꯨꯜ ꯆꯣꯡꯂꯛꯄꯗ ꯑꯇꯦꯕ ꯁꯖꯤ ꯂꯥꯕꯒꯨꯝ ꯃꯣꯃꯣꯟ ꯃꯤꯅꯣꯛ ꯇꯝꯕ ꯍꯩꯇꯕ ꯆꯤꯝꯕꯥꯜꯗꯨꯅ ꯅꯣꯛꯃꯤ ꯅꯣꯛꯃꯤ ꯂꯥꯏꯖꯕꯨ ꯃꯃꯤꯠ ꯀꯨꯞꯇ ꯌꯦꯡꯖꯔꯤ꯫